ꯆꯥꯛ ꯏꯁꯤꯡ ꯆꯥꯕ ꯂꯣꯏꯔꯦ꯫ ꯍꯟꯅꯕꯒꯤ ꯇꯧꯔꯛꯄ ꯇꯥꯟꯖꯥꯗꯨꯗꯅꯤ ꯃꯪꯒꯤꯅ ꯌꯥꯏꯃꯔꯟꯒꯤ ꯃꯥꯡꯗ ꯂꯥꯛꯂꯒ ꯂꯦꯞꯂꯔꯕꯗꯣ꯫ ꯌꯥꯏꯃꯔꯟꯁꯨ ꯃꯥꯒꯤ ꯃꯥꯡꯃꯛꯇꯗ ꯂꯦꯞꯂꯔꯕꯅꯤꯅ ꯃꯪꯒꯤꯗ ꯃꯥꯁꯨ ꯌꯦꯡꯉꯛꯏ꯫ ꯑꯀꯣꯏꯕꯗꯨꯗ ꯌꯦꯡꯕꯗ ꯃꯥꯒꯤ ꯌꯦꯛꯅꯕꯅ ꯑꯌꯥꯝꯕꯅꯤ ꯎꯔꯤꯕ꯫ ꯃꯪꯒꯤꯗꯨ ꯌꯥꯏꯃꯔꯟꯅ ꯃꯉꯣꯟꯗ ꯌꯦꯡꯂꯛꯏ ꯈꯪꯕꯗꯒꯤ ꯑꯁꯣꯝ ꯅꯥꯀꯟꯗ ꯂꯩꯔꯤꯕꯤ ꯂꯩꯁꯅꯥꯗꯨꯗ ꯌꯥꯝ ꯍꯪꯒꯣꯏꯕ ꯃꯤꯠꯌꯦꯡ ꯑꯃ ꯇꯧꯒꯦ ꯌꯥꯎꯅ ꯌꯦꯡꯂꯛꯏ꯫ ꯃꯗꯨ ꯎꯔꯨꯕꯗꯒꯤ ꯌꯥꯏꯃꯔꯟꯒꯤ ꯏ ꯍꯥꯏꯒꯠꯂꯛꯂꯦ꯫ ꯃꯉꯣꯟꯗ ꯑꯗꯨ ꯑꯗꯥ ꯍꯥꯏꯕ ꯑꯃ ꯁꯨꯛꯂꯩ ꯂꯩꯕ ꯅꯠꯇꯦ꯫ ꯌꯥꯔꯒ ꯌꯥꯔꯦ, ꯌꯥꯗ꯭ꯔꯗꯤ ꯌꯥꯗ꯭ꯔꯦ꯫ ꯆꯠꯅꯒꯦꯔꯥ ꯆꯠꯅꯔꯣꯏꯔꯥ, ꯃꯥꯒꯤ ꯏꯖꯠꯇ ꯈꯨꯠ ꯊꯤꯡꯖꯤꯜꯂꯛꯂꯕꯗꯤ ꯈꯨꯗꯛ ꯑꯗꯨꯗ ꯑꯦꯅꯤ ꯃꯐꯝ ꯑꯃ ꯑꯣꯏꯁꯅꯨ, ꯑꯗꯨꯝ ꯂꯥꯟꯖꯥꯎ ꯊꯣꯛꯀꯅꯤ꯫ ꯍꯥꯏꯕꯒ ꯇꯧꯕꯒ ꯋꯥ ꯁꯨꯉꯥꯡ ꯉꯥꯡꯂꯝꯗꯕꯤꯗ ꯄ꯭ꯔꯞ ꯄ꯭ꯔꯞ ꯆꯪꯁꯤꯜꯂꯛꯂꯒ ꯐꯩꯖꯣꯝꯃꯣ ꯀꯩꯋꯣ ꯃꯪꯒꯤꯒꯤ ꯃꯊꯕꯥꯛꯇꯨꯗ ꯈꯣꯡꯄꯥꯛꯅ ꯑꯗꯨꯝ ꯀꯧꯈꯥꯏꯔꯛꯂꯦ꯫ ꯃꯪꯒꯤꯗꯨ ꯁꯨꯃꯥꯡ ꯃꯌꯥꯏꯗꯨꯗ ꯂꯣꯡꯈꯥꯛ ꯂꯣꯡꯅ ꯑꯗꯨꯝ ꯇꯥꯏ꯫ ꯃꯌꯥꯝ ꯄꯨꯝꯅꯃꯛꯇꯨ ꯊꯔꯥꯛ ꯂꯣꯏꯅ ꯍꯨꯝꯒꯠꯅꯈ꯭ꯔꯦ꯫ ꯆꯤꯡꯂꯥꯏꯅ ꯂꯥꯎꯔꯛꯏ, "ꯌꯥꯏꯃꯔꯟ!" ꯅꯨꯄꯥ ꯈꯔꯅ ꯆꯦꯟꯁꯤꯟꯗꯨꯅ ꯃꯪꯒꯤꯕꯨ ꯍꯧꯒꯠꯂꯤ꯫ ꯃꯪꯒꯤꯅ ꯁꯣꯔ ꯊꯕꯦꯠ ꯊꯕꯦꯠ ꯍꯣꯜꯂꯒ ꯍꯥꯏꯔꯛꯏ, "ꯑꯉꯥꯎꯕ ꯃꯤꯁꯤꯗ ꯃꯆꯥꯅꯨꯄꯤꯁꯤ ꯄꯤꯔꯒ, ꯇꯥ ꯆꯤꯡꯂꯥꯏ, ꯅꯪꯅ ꯅꯆꯥꯅꯨꯄꯤꯁꯤ ꯃꯥꯡꯍꯜꯂꯕꯅꯤ꯫ ꯃꯁꯤꯒꯤ ꯑꯉꯥꯎꯕꯁꯤ ꯄꯨꯂꯤꯁ ꯀꯦꯁ ꯇꯧꯒꯗꯕꯅꯤ꯫ ꯃꯁꯤ ꯀꯔꯥ ꯑꯃ ꯍꯦꯜꯂꯕꯅꯤ꯫" ꯌꯥꯏꯃꯔꯟꯒ ꯌꯥꯅꯗꯕ ꯆꯤꯡꯂꯥꯏꯅ ꯀꯧꯗꯨꯅ ꯆꯥꯛꯀꯧꯕ ꯌꯥꯎꯍꯜꯂꯤꯕꯁꯤꯡꯗꯣ ꯑꯃꯃꯝꯇ ꯉꯥꯡꯕ ꯍꯧꯅꯔꯛꯂꯦ꯫ "ꯌꯥꯝꯅ ꯃꯕꯨꯛꯆꯦꯜ ꯄꯤꯛꯄ, ꯊꯛꯁꯤ ꯈꯥꯁꯤ ꯈꯪꯗꯕ ꯅꯨꯄꯥꯅꯤ ꯃꯁꯤ꯫" ꯑꯃꯅ ꯑꯃꯨꯛ ꯍꯥꯏꯔꯛꯏ, "ꯃꯤ ꯈꯠꯅꯕꯗ ꯍꯥꯂꯦꯡꯗ꯭ꯔꯕꯅꯤ꯫ ꯃꯉꯛꯁꯦ ꯍꯥꯏꯒꯠꯂꯒ ꯃꯤ ꯈꯠꯅꯅꯕ ꯑꯗꯨꯝ ꯀꯣꯏꯊꯤ ꯊꯤꯈꯤꯕꯅꯤ꯫ ꯂꯩꯀꯥꯏ ꯈꯨꯟꯄꯥꯛ ꯑꯃꯒꯁꯨ ꯈꯠꯅꯈꯤ ꯍꯥꯏꯕ ꯇꯥꯈꯤ ꯊꯥꯏꯅ꯫" ꯑꯇꯣꯞꯄ ꯑꯃꯅ ꯑꯃꯨꯛ, "ꯁꯦꯜꯗ ꯆꯣꯞꯄ ꯁꯤꯅꯤ ꯅꯥꯅꯤ ꯈꯪꯗꯕꯅꯤ꯫ ꯌꯦꯡꯉꯨ, ꯃꯊꯛꯀꯤ ꯑꯍꯜꯁꯤꯗ ꯃꯥꯅ ꯆꯥꯛꯀꯧꯕ ꯂꯥꯛꯂꯒ ꯀꯥꯎꯔꯤꯁꯤꯕꯨ꯫" ꯃꯌꯥꯝ ꯄꯨꯝꯕꯅ ꯄꯉꯥꯡꯗ ꯉꯥꯡꯁꯤꯜꯂꯛꯄꯗꯨꯗ ꯌꯥꯏꯃꯔꯟꯗꯣ ꯊꯣꯛꯑꯕ ꯑꯃ ꯇꯧꯔꯒꯦ ꯈꯜꯂꯛꯄꯒꯤ ꯇꯥꯟꯖꯥꯗꯨ ꯆꯞ ꯆꯥꯅ ꯂꯩꯁꯅꯥꯅ ꯌꯥꯏꯃꯔꯟꯒꯤ ꯃꯃꯥꯡ ꯊꯛꯇꯨꯅ ꯂꯦꯞꯈ꯭ꯔꯒ ꯃꯌꯥꯝꯗꯨꯗ ꯂꯥꯎꯔꯞꯅ ꯍꯥꯏꯔꯛꯏ, "ꯌꯥꯔꯦ, ꯇꯥꯅꯤꯡꯗꯦ꯫ ꯅꯣꯏ ꯀꯌꯥꯝ ꯐꯔꯗꯅ?" ꯃꯪꯒꯤꯗ ꯈꯨꯗꯣꯝꯕꯤ ꯊꯤꯜꯂꯒ ꯂꯩꯁꯅꯥꯅ ꯍꯧꯔꯛꯂꯦ, "ꯅꯪꯅ ꯅꯠꯇ꯭ꯔꯣ ꯑꯩꯕꯨ ꯍꯤꯗꯥꯛ ꯊꯥꯗꯨꯅ ꯋꯥꯟꯊꯍꯜꯂꯒ ꯑꯩꯕꯨ ꯃꯥꯡꯍꯟꯅꯕ ꯍꯥꯏꯗꯅ ꯂꯣꯟꯅ ꯅꯪꯒꯤ ꯐꯥꯔꯝ ꯍꯥꯎꯁꯇ ꯄꯨꯒꯦ ꯇꯧꯕꯗꯣ? ꯑꯗꯨꯗ ꯑꯩꯒꯤ ꯏꯄꯨꯔꯣꯏꯕꯁꯤꯅ ꯃꯇꯝ ꯆꯥꯅ ꯊꯦꯡꯅꯍꯧꯕꯗꯒꯤ ꯅꯪꯒꯤ ꯒꯥꯔꯤ ꯊꯠꯇꯨꯅ ꯅꯪꯉꯣꯟꯗꯒꯤ ꯑꯩꯕꯨ ꯀꯟꯈꯤꯕ ꯅꯠꯇ꯭ꯔꯣ? ꯅꯨꯃꯤꯠꯇꯨꯗ ꯅꯪ ꯅꯔꯥꯏꯕꯛ ꯐꯕꯒꯤ ꯏꯄꯨꯔꯣꯏꯕ ꯑꯁꯤꯅ ꯅꯃꯤꯠ ꯅꯥꯃꯇꯃꯛ ꯊꯨꯒꯥꯏꯕꯤꯔꯝꯂꯦ꯫ ꯑꯩ ꯑꯣꯏꯔꯕꯗꯤ ꯅꯪ ꯅꯉꯛꯁꯝꯗꯨꯗꯅꯦ ꯂꯦꯜꯂꯒ ꯍꯥꯠꯂꯝꯒꯗꯕꯅꯤ꯫" ꯂꯩꯁꯅꯥꯅ ꯌꯥꯏꯃꯔꯤꯟꯒꯤꯗꯃꯛ ꯑꯁꯨꯝꯅ ꯆꯣꯡꯊꯣꯔꯛꯀꯅꯤ ꯍꯥꯏꯕꯁꯤ ꯀꯅꯥ ꯑꯃꯠꯇꯅ ꯊꯥꯖꯗꯕꯅꯤ꯫ ꯆꯤꯡꯂꯥꯏꯅ ꯂꯥꯎꯔꯛꯏ, "ꯍꯥꯏ, ꯅꯪ ꯋꯥ ꯌꯥꯝ ꯉꯥꯡꯒꯅꯨ꯫" "ꯋꯥꯗꯤ ꯑꯩꯅ ꯉꯥꯡꯕꯁꯨ ꯅꯠꯇꯅ ꯕꯕꯥ, ꯑꯩꯁꯨ ꯌꯦꯡꯒꯦ ꯌꯥꯎꯅ ꯌꯦꯡꯂꯤꯕꯅꯤ꯫ ꯑꯩꯒꯤ ꯅꯨꯄꯥꯒ ꯌꯥꯅꯗꯕ ꯃꯤꯁꯤꯡ ꯕꯕꯥꯅ ꯃꯐꯝꯁꯤꯗ ꯀꯧꯁꯤꯜꯂꯒ ꯆꯥꯛꯀꯧꯕ ꯌꯥꯎꯍꯜꯂꯝꯃꯤ꯫ ꯑꯗꯨꯒ ꯃꯍꯥꯛꯄꯨ ꯊꯤꯅ ꯊꯤꯅ ꯃꯌꯥꯝꯁꯤꯅ ꯉꯥꯡꯕꯗ ꯇꯥꯔꯤ꯫ ꯑꯗꯨꯗꯤ ꯄꯨꯝꯅꯃꯛꯁꯤ ꯕꯕꯥꯅ ꯇꯧꯍꯜꯂꯤꯕ꯭ꯔꯣ? ꯊꯑꯣꯏꯅ ꯑꯩꯒꯤ ꯏꯄꯨꯔꯣꯏꯕꯒꯤ ꯏꯖꯠ ꯃꯥꯡꯍꯟꯒꯦ, ꯃꯌꯥꯝ ꯃꯃꯥꯡꯗ ꯌꯣꯟꯒꯦꯅ ꯕꯕꯥꯅ ꯁꯤꯟꯕꯤꯔꯤꯕ꯭ꯔꯕ? ꯑꯩꯒꯤ ꯅꯨꯄꯥꯒꯤ ꯃꯃꯥꯏ ꯈꯨꯔꯕꯗꯤ ꯑꯩꯒꯤꯁꯨ ꯈꯨꯕꯅꯤ꯫ ꯑꯗꯨꯅ ꯕꯕꯥꯅ ꯊꯑꯣꯏꯅ ꯇꯧꯒꯦ ꯌꯥꯎꯅ ꯇꯧꯍꯟꯕ ꯑꯣꯏꯔꯕꯗꯤ ꯑꯩꯁꯨ ꯃꯁꯥꯅ ꯉꯥꯛꯊꯣꯛꯅꯕ ꯈꯨꯝꯂꯛꯄ ꯇꯥꯕꯅꯤ꯫ ꯕꯕꯥꯅ ꯃꯪꯒꯤ ꯀꯧꯔꯝꯕꯒꯤ ꯋꯥꯍꯟꯊꯣꯛ ꯀꯔꯤꯅꯣ? ꯃꯁꯤ ꯑꯩ ꯑꯃꯁꯨꯡ ꯑꯩꯒꯤ ꯅꯨꯄꯥ ꯃꯌꯨꯝꯕꯨ ꯕꯕꯥꯅ ꯎꯁꯤꯠꯇꯗꯨꯅ ꯊꯑꯣꯏꯅ ꯈꯠꯅꯕ ꯍꯧꯔꯤꯕ ꯅꯠꯇ꯭ꯔꯣ? ꯃꯁꯤ ꯀꯌꯥꯗꯅꯣ ꯌꯦꯡꯉꯨꯅꯦ ꯃꯁꯦ!" ꯍꯥꯏꯔꯒ ꯆꯤꯡꯂꯥꯏꯅ ꯂꯩꯁꯅꯥꯕꯨ ꯐꯨꯒꯦ ꯍꯥꯏꯗꯨꯅ ꯆꯪꯁꯤꯜꯂꯛꯄꯗ ꯌꯥꯏꯃꯔꯟꯅ ꯆꯤꯡꯂꯥꯏꯒꯤ ꯃꯈꯨꯠ ꯐꯥꯈ꯭ꯔꯦ꯫ ꯂꯩꯁꯅꯥꯒꯤ ꯃꯔꯨꯝꯗꯨꯗꯒꯤ ꯑꯁꯨꯛꯄ ꯃꯃꯤꯠ ꯑꯅꯤꯗꯨꯒ ꯂꯣꯏꯅꯅ ꯃꯍꯥꯛ ꯂꯩꯁꯅꯥꯒꯤ ꯃꯥꯡ ꯊꯥꯗꯨꯅ ꯆꯈꯠꯇꯨꯅ ꯑꯃꯨꯛ ꯂꯦꯞꯂꯛꯂꯦ꯫ ꯃꯤꯌꯥꯝ ꯄꯨꯝꯕꯗꯣ ꯀꯔꯤ ꯇꯧꯔꯛꯀꯗꯣꯏꯅꯣ ꯍꯥꯏꯗꯅ ꯈꯟꯕꯗ ꯁꯣꯔ ꯐꯥꯎꯕ ꯍꯣꯟꯅꯗ꯭ꯔꯕꯅꯤ꯫ ꯌꯥꯏꯃꯔꯟꯅ ꯉꯪꯂꯒ ꯆꯤꯡꯂꯥꯏꯗ ꯍꯥꯏꯔꯛꯏ, "ꯅꯪꯒꯤ ꯅꯃꯥꯡꯗ ꯂꯦꯞꯂꯤꯕ ꯅꯨꯄꯤ ꯃꯆꯥꯁꯤ ꯅꯪꯒꯤ ꯅꯆꯥꯅꯨꯄꯤ ꯂꯩꯁꯅꯥꯗꯨ ꯅꯠꯇꯦ꯫ ꯃꯍꯥꯛ ꯍꯧꯖꯤꯛ ꯌꯥꯏꯃꯔꯟꯒꯤ ꯅꯨꯄꯤ ꯁꯅꯥꯅꯤ꯫ ꯉꯁꯤ ꯍꯧꯖꯤꯛ ꯈꯨꯗꯛꯁꯤꯗꯒꯤ ꯍꯧꯔꯒ ꯇꯨꯡꯗ ꯃꯉꯣꯟꯗ ꯋꯥ ꯉꯥꯡꯒꯦ ꯅꯠꯇ꯭ꯔꯒꯅ ꯈꯨꯠ ꯊꯥꯒꯦ ꯈꯜꯂꯛꯄꯗ ꯅꯇꯤꯟ ꯌꯣꯠꯊꯔꯒ 100ꯔꯛ ꯍꯥꯟꯅ ꯈꯟꯊꯒꯗꯕꯅꯤ꯫ ꯁꯤ ꯅꯤꯡꯁꯤꯡꯉꯨ꯫" ꯈꯨꯗꯛꯇꯨꯗ ꯌꯥꯏꯃꯔꯟꯅ ꯂꯩꯁꯅꯥꯒꯤ ꯈꯨꯗꯥꯡꯕꯨ ꯆꯤꯡꯗꯨꯅ ꯄꯨꯈ꯭ꯔꯦ꯫ ꯆꯤꯡꯂꯥꯏꯗꯣ ꯋꯥ ꯃꯆꯦꯠ ꯑꯃ ꯐꯥꯎꯕ ꯍꯦꯛ ꯃꯈꯥ ꯇꯥꯅ ꯃꯆꯤꯟꯗꯒꯤ ꯀꯥꯡꯊꯣꯛꯄ ꯉꯝꯍꯧꯗ꯭ꯔꯦ꯫ ꯂꯩꯔꯝꯕ ꯃꯤꯁꯤꯡꯗꯣ ꯃꯔꯤ ꯃꯔꯤ ꯂꯣꯏꯅ ꯊꯣꯛꯅꯈ꯭ꯔꯦ꯫ ꯍꯧꯖꯤꯛ ꯌꯨꯝꯁꯤꯗ ꯃꯤ ꯑꯃꯠꯇ ꯂꯩꯍꯧꯗ꯭ꯔꯦ꯫ ꯇꯤꯜꯂꯝꯕ ꯂꯥꯡꯂꯝꯕ ꯄꯨꯝꯕ ꯈꯨꯗꯛ ꯑꯃꯗ ꯁ꯭ꯋꯥꯏ ꯂꯥꯎꯅ ꯃꯥꯡꯈ꯭ꯔꯦ꯫ ꯆꯤꯡꯂꯥꯏꯗꯣ ꯉꯁꯥꯏ ꯂꯦꯞꯂꯤꯕ ꯖꯒꯥꯗꯨꯗ ꯊꯥꯔꯝꯕ ꯆꯧꯀ꯭ꯔꯤ ꯑꯃꯗ ꯐꯝꯊꯔꯛꯂꯒ ꯇꯨꯃꯤꯟꯅ ꯎꯪꯗꯨꯅ ꯂꯩꯔꯛꯏ꯫ ꯃꯄꯥꯟꯒꯤ ꯊꯧꯔꯝ ꯂꯣꯏꯔꯛꯂꯕꯅꯤꯅ ꯌꯨꯝꯒꯤ ꯊꯧꯔꯝ ꯑꯃꯨꯛ ꯍꯧꯔꯛꯂꯦ꯫ ꯅꯨꯄꯤ ꯑꯇꯣꯝꯕꯤ ꯈ꯭ꯋꯥꯏꯗꯒꯤ ꯃꯋꯨꯟ ꯂꯤꯔꯕꯤ ꯀꯨꯃꯥꯔꯤꯅ ꯀꯔꯦꯝ ꯀꯊꯥꯏꯅꯗꯨꯅ ꯍꯥꯏꯒꯦ ꯃꯌꯥꯎꯅ ꯍꯥꯏꯔꯛꯂꯤ꯫ "ꯅꯨꯄꯤ ꯋꯥꯊꯣꯛ ꯆꯥꯎꯕꯤ ꯍꯥꯏꯗꯣ ꯇꯥꯔꯦ ꯇꯧꯔꯤꯁꯦ꯫ ꯏꯆꯥ ꯅꯨꯄꯤ ꯌꯥꯝ ꯂꯨꯏ ꯍꯥꯏꯁꯦ ꯁꯤꯅꯤ꯫ ꯑꯃꯒꯤ ꯍꯥꯛꯇꯛꯇ ꯁ꯭ꯋꯔꯒ ꯌꯧꯏ, ꯑꯃꯒꯤ ꯍꯥꯛꯇꯛꯇ ꯅꯣꯔꯣꯛ ꯇꯥꯏ ꯍꯥꯏꯗꯣ꯫ ꯋꯥꯊꯣꯛ ꯆꯥꯎꯕꯤ ꯑꯣꯏꯔꯦ, ꯋꯥꯊꯣꯛ ꯆꯥꯎꯕꯤ꯫ ꯂꯩꯀꯥꯏ ꯃꯌꯥꯝ ꯃꯃꯥꯡꯁꯤꯗ ꯏꯃꯥꯏꯕꯨ ꯊꯝꯐꯝ ꯂꯩꯇ꯭ꯔꯦ ꯍꯥꯏꯗꯨꯅꯤ꯫ ꯃꯆꯥꯅꯨꯄꯤ ꯍꯥꯏꯁꯤꯗꯤ ꯃꯃꯥꯅ ꯇꯥꯛꯄꯤ ꯇꯝꯕꯤꯗ꯭ꯔꯕꯗꯤ ꯅꯥꯇꯩ ꯆꯥꯗꯦ ꯍꯥꯏꯅꯔꯤꯕꯗꯨꯅꯤ꯫" ꯕꯤꯖꯌꯥꯗꯣ ꯇꯥꯔꯝꯕꯗꯒꯤ ꯆꯣꯡꯁꯤꯜꯂꯛꯂꯦ꯫ "ꯀꯔꯤ? ꯏꯆꯥ ꯑꯃꯒꯤ ꯍꯥꯛꯇꯛꯇ ꯁ꯭ꯋꯔꯒ ꯀꯥꯏ, ꯏꯆꯥ ꯑꯃꯒꯤ ꯍꯥꯛꯇꯛꯇ ꯅꯣꯔꯣꯛ ꯇꯥꯏ ꯍꯥꯏꯅꯔꯒ ꯏꯆꯥꯅꯨꯄꯤ ꯍꯥꯏꯗꯤ ꯀꯩꯅꯣ? ꯅꯪꯒꯤ ꯒꯨꯂꯤꯗ ꯃꯪꯕ ꯅꯝꯕꯔ 4 ꯀꯥꯞꯄ ꯅꯆꯥꯅꯨꯄꯥꯗꯨꯅ ꯀꯔꯤ ꯁ꯭ꯋꯔꯒ ꯀꯥꯗꯣꯏꯕ ꯅꯪꯅ? ꯅꯪꯒꯤ ꯅꯆꯥꯅꯨꯄꯥꯗꯨꯗꯤ ꯅꯪꯅ ꯋꯥꯔꯛꯄꯒꯤꯔꯣ ꯃꯊꯨꯟ ꯈꯣꯡꯒ꯭ꯔꯥꯎ ꯆꯤꯡꯈꯠ ꯉꯝꯗ꯭ꯔꯤꯗꯣ ꯏꯕꯦꯝꯃ? ꯍꯥꯏ ꯍꯥꯏ, ꯃꯩ ꯊꯥꯕꯤ, ꯑꯩꯉꯣꯟꯗ ꯑꯣꯟꯁꯤꯜꯂꯛꯀꯅꯨ, ꯌꯦꯡꯅꯤꯡꯗꯦ꯫ ꯅꯪꯗꯧꯅ ꯅꯆꯥꯅꯨꯄꯤꯗꯣ ꯅꯃꯥꯏ ꯀꯜꯂꯤ, ꯃꯆꯤꯟ ꯀꯜꯂꯤ, ꯋꯥ ꯂꯣꯏꯔꯦ꯫ ꯀꯅꯥꯕꯨꯗꯤ ꯂꯧꯔꯨꯅꯤꯒꯦ? ꯇꯣꯛꯄꯅ ꯀꯩ ꯄꯣꯛꯄ ꯌꯥꯕ ꯅꯠꯇꯦ꯫" "ꯏꯁ, ꯍꯥꯏꯌꯣ꯫ ꯍꯣ ꯏꯕꯦꯝꯃ, ꯅꯨꯄꯥ ꯃꯨꯟꯕꯤ, ꯏꯀꯥꯏ ꯅꯥꯏꯗꯕꯤ꯫ ꯍꯥꯟꯅꯒꯤ ꯅꯨꯄꯥꯒꯤ ꯊꯕꯛ ꯅꯣꯝꯕꯒꯤ ꯁꯦꯜ ꯄꯤꯕ ꯂꯥꯛꯑꯒ ꯁꯦꯜ ꯄꯤꯔꯤꯕ ꯅꯨꯄꯥꯗꯨꯗ ꯑꯃꯨꯛ ꯂꯩꯁꯟꯕ ꯉꯝꯕꯤ ꯍꯅꯨꯕꯤ꯫ ꯅꯪꯒꯤ ꯂꯝꯆꯠꯇꯨꯃꯛꯇꯤ ꯂꯧꯍꯧꯗꯕ ꯌꯥꯝ ꯐꯔꯦ꯫ ꯃꯤꯒꯤ ꯅꯨꯄꯥ ꯂꯨꯝꯗꯅ ꯂꯩꯒꯗꯕꯒꯤ ꯁꯔꯨꯛ ꯃꯆꯤꯟ ꯈꯔ ꯀꯟꯖꯔꯁꯨ ꯀꯟꯖꯔꯅꯤ꯫ ꯃꯗꯨꯒꯤꯗꯃꯛ ꯅꯪꯅ ꯋꯥꯕꯤꯔꯨꯅꯨ꯫" "ꯅꯣꯛꯄ ꯑꯃꯨꯛꯇ ꯅꯣꯛꯀꯦꯗꯍꯦ꯫ ꯅꯨꯄꯥꯅ ꯄꯥꯝꯕꯤꯗꯗꯅ ꯑꯩ ꯂꯧꯔꯤꯅꯤ꯫ ꯅꯨꯄꯥꯅ ꯃꯥꯒꯤ ꯅꯨꯄꯤ ꯂꯩ ꯂꯩꯅ ꯑꯇꯣꯞꯄ ꯅꯨꯄꯤ ꯂꯣꯜꯂꯛꯄ ꯍꯥꯏꯕꯁꯦ ꯂꯩꯔꯝꯂꯤꯕꯁꯤꯡꯗꯣ ꯄꯥꯝꯗ꯭ꯔꯦ, ꯑꯣꯛꯂꯦꯅ ꯂꯣꯜꯂꯛꯂꯤꯕ꯫ ꯑꯩꯒꯤ ꯏꯈꯥꯗꯗꯤ ꯑꯃꯠꯇ ꯂꯥꯛꯄ ꯉꯝꯗꯦꯗꯅꯁꯦ꯫ ꯈꯪꯖꯧ ꯑꯩꯒꯤ ꯒꯨꯟꯁꯦ꯫" ꯁꯨꯝ ꯂꯥꯎꯅ ꯈꯜꯂꯛꯄꯗꯨꯗꯤ ꯌꯥꯏꯃ ꯀꯤꯝꯗꯨꯁꯨ ꯃꯥꯅ ꯇꯤꯡ ꯁꯣꯛꯄ ꯃꯇꯥꯡ ꯌꯥꯎꯔꯛꯂꯦ꯫ ꯑꯗꯨꯗꯗꯤ ꯃꯥꯁꯨ ꯌꯥꯎꯁꯤꯜꯂꯛꯏ꯫ "ꯏꯁ, ꯌꯥꯔꯦꯍꯦ ꯅꯪꯃꯁꯨ꯫ ꯅꯨꯄꯤꯅꯕꯨ ꯐꯒꯦ ꯌꯥꯎꯅ ꯐꯔꯗꯕꯨ ꯀꯅꯥꯒꯤ ꯅꯨꯄꯥꯅ ꯂꯧꯕ ꯉꯝꯃꯣꯏꯗꯣꯏꯅꯣ? ꯑꯗꯨꯁꯨ ꯂꯩꯁꯥꯕꯤꯁꯨ ꯅꯠꯇꯕ ꯃꯧ꯫ ꯅꯣꯏꯅ ꯈꯟꯅꯔꯤꯗꯣ ꯃꯔꯝ ꯆꯥꯕ ꯋꯥꯗꯁꯨ ꯉꯥꯡꯅꯗꯅ ꯀꯣꯏꯊꯣꯛꯂꯒ ꯑꯇꯣꯞꯄ ꯉꯥꯡꯅꯔꯤꯗꯨꯕꯨ ꯇꯟꯖꯗ꯭ꯔꯣ? ꯂꯩꯀꯥꯏ ꯃꯃꯥꯡꯁꯤꯗ ꯅꯣꯏꯅ ꯈꯟꯅꯔꯤꯗꯨꯅ ꯍꯦꯟꯅ ꯑꯗꯨꯝ ꯏꯀꯥꯏꯈ꯭ꯔꯦ ꯑꯩꯈꯣꯏꯗꯤ꯫ ꯃꯄꯥꯟꯒꯤ ꯂꯥꯟ ꯂꯣꯏꯕꯗ ꯏꯃꯨꯡꯒꯤ ꯑꯃꯨꯛ, ꯄꯦꯜꯂꯦ ꯄꯦꯜꯂꯦ ꯍꯥꯏꯁꯤꯅꯤ꯫" ꯀꯨꯃꯥꯔꯤꯗꯣ ꯃꯉꯣꯟꯗꯅ ꯍꯦꯟꯅ ꯑꯇꯝꯅꯅ ꯉꯥꯡꯂꯛꯄꯗꯨꯗ ꯇꯤꯡ ꯁꯣꯛꯈꯤꯗꯨꯅ ꯀꯤꯝꯗ ꯑꯃꯨꯛ ꯑꯣꯟꯁꯤꯜꯂꯛꯂꯦ꯫ "ꯌꯥꯔꯦ ꯏꯕꯦꯝꯃ, ꯊꯨꯔꯩꯀꯣꯟ, ꯅꯔꯩꯗꯣ ꯀꯣꯟ ꯀꯣꯟꯗꯅ ꯉꯥꯡꯂꯒ ꯅꯨꯄꯥ ꯐꯥꯅꯤ ꯍꯥꯏꯗꯤ ꯌꯥꯔꯣꯏ꯫ ꯅꯀꯣꯛꯅ ꯁꯥꯟꯇꯤ ꯍꯜꯂꯒ꯫ ꯅꯨꯄꯥ ꯍꯥꯏꯁꯦ ꯃꯦꯟꯇꯦꯜ ꯁꯄꯣꯔꯠ ꯄꯤꯕꯁꯨ ꯆꯪꯉꯤ꯫ ꯍꯥ, ꯏꯕꯦꯝꯃ ꯍꯣꯏ, ꯅꯪꯗꯤ ꯅꯁꯛꯁꯨ ꯂꯝꯍꯨꯏ ꯃꯥꯜꯂꯤ, ꯅꯈꯣꯟꯁꯨ ꯂꯝꯑꯣꯛ ꯃꯥꯜꯂꯤ꯫ ꯌꯥꯔꯦ, ꯇꯥꯅꯤꯡꯗ꯭ꯔꯦ꯫" ꯀꯤꯝꯅ ꯈꯨꯝꯂꯛꯄꯗꯨꯗ ꯄꯦꯜꯂꯗꯨꯅ ꯕꯤꯖꯌꯥꯁꯨ ꯌꯥꯎꯁꯤꯜꯂꯛꯏ꯫ "ꯀꯤꯃꯜꯂꯁꯨꯅꯦ, ꯏꯀꯥꯏ ꯈꯪꯗꯦ ꯍꯥꯏꯗꯨꯅꯤ꯫" ꯑꯗꯨ ꯌꯧꯁꯤꯜꯂꯛꯂꯕꯗꯨꯗꯗꯤ ꯑꯍꯜ ꯑꯣꯏꯔꯦ ꯀꯥꯏꯅ ꯀꯥꯎꯊꯣꯛꯅꯈꯩ ꯑꯍꯨꯝꯗꯨ ꯆꯣꯡꯁꯤꯟꯅꯈꯤꯗꯨꯅ ꯂꯥꯝ ꯂꯥꯝꯗꯨꯅ ꯑꯃꯒ ꯑꯃꯒ ꯄꯪꯐꯣꯏꯗ ꯐꯣꯏꯅꯈꯠꯂꯛꯂꯤ꯫ ꯁꯪꯒꯣꯏꯗ ꯃꯌꯥꯝꯒꯤ ꯆꯥꯛ ꯁꯤꯜ ꯂꯥꯡꯕ ꯂꯣꯏꯔꯒ ꯀꯣꯟꯅ ꯆꯥꯖꯔꯤꯕ ꯄꯨꯖꯥꯔꯤ ꯃꯔꯤꯗꯣ ꯆꯥꯛ ꯆꯥꯔꯝꯕꯒꯗꯣ ꯂꯣꯏꯅ ꯇꯣꯛꯈ꯭ꯔꯒ ꯃꯃꯤꯠ ꯃꯅꯥ ꯂꯥꯎꯊꯣꯛꯈꯩ ꯑꯍꯨꯝꯗꯨꯅ ꯃꯥꯡꯒꯣꯜꯗ ꯐꯨꯅꯈꯠꯂꯛꯄꯗꯨ ꯌꯦꯡꯗꯨꯅ ꯂꯩꯈ꯭ꯔꯦ꯫ ꯄꯨꯖꯥꯔꯤꯁꯤꯡꯗꯣ ꯍꯧꯒꯠꯁꯤ ꯀꯗꯥꯏ, ꯐꯝꯈꯤꯁꯤ ꯀꯗꯥꯏ ꯍꯥꯏꯅꯗꯕꯅ ꯂꯣꯏꯔꯕꯅꯤ꯫ ꯆꯠꯈ꯭ꯔꯁꯤ ꯍꯥꯏꯁꯨ ꯁꯦꯜꯅ ꯀꯔꯝ ꯇꯧꯕ? ꯐꯝꯈꯤꯁꯤ ꯍꯥꯏꯔꯁꯨ ꯑꯗꯨꯛ ꯁꯨꯔꯨꯞ ꯆꯥꯗꯕꯗꯨꯕꯨ ꯌꯦꯡꯗꯨꯅ ꯂꯩꯒꯗꯧꯔꯤꯕ꯭ꯔꯥ? ꯀꯟꯅ ꯀꯣꯛ ꯉꯥꯎꯔꯤꯉꯩꯗꯨꯗ ꯆꯤꯡꯂꯥꯏꯗꯨꯅ ꯑꯃꯨꯛ ꯃꯥꯅ ꯐꯝꯂꯤꯕ ꯆꯧꯀ꯭ꯔꯤꯗꯣ ꯇꯥꯞ ꯄꯥꯏꯔꯒ ꯆꯦꯟꯈꯠꯈꯤꯗꯨꯅ ꯑꯍꯨꯝꯗꯨꯗ ꯁꯦꯠ ꯁꯦꯠ ꯀꯟꯕꯗ ꯆꯧꯀ꯭ꯔꯤꯗꯣ ꯑꯃꯨꯛ ꯄꯨꯝꯇꯣꯏ ꯇꯣꯏꯔꯦ꯫ ꯃꯆꯤꯟꯗꯁꯨ ꯍꯥꯏꯔꯛꯏ, "ꯆꯠꯂꯣ, ꯌꯥꯝ ꯊꯨꯅ ꯆꯠꯂꯣ꯫ ꯑꯩꯒꯤ ꯌꯨꯝꯁꯤꯗ ꯅꯣꯏ ꯑꯃꯠꯇ ꯂꯩꯒꯅꯨ꯫ ꯑꯣꯂꯛꯈꯤꯁꯤꯡꯁꯦ, ꯅꯣꯏ, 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 ꯅꯣꯏ ꯂꯧꯔꯨꯗꯅ ꯑꯩꯁꯦ ꯃꯥꯡꯂꯕꯅꯤ꯫" ꯆꯤꯡꯂꯥꯏꯅ ꯐꯨꯔꯛꯂꯕꯗꯨꯗꯗꯤ ꯃꯌꯥꯝꯗꯣ ꯃꯥꯒꯤ ꯃꯥꯒꯤ ꯂꯩꯐꯝꯔꯣꯝꯗ ꯂꯣꯏꯅ ꯑꯃꯨꯛ ꯆꯦꯟꯁꯤꯟꯅꯈ꯭ꯔꯦ꯫ ꯆꯤꯡꯂꯥꯏꯗꯣ ꯃꯀꯣꯛ ꯆꯥꯛꯇꯨꯅ ꯁꯣꯜꯂꯛꯏ, "ꯑꯩꯁꯤ, ꯑꯩꯗꯀꯣ, ꯏꯁꯥꯁꯦ ꯄ꯭ꯔꯣꯛ ꯍꯦꯛ ꯆꯥꯛꯂꯦꯗꯀꯣ ꯑꯩꯁꯦ꯫" ꯌꯦꯡꯊꯣꯛꯂꯨꯕꯗ ꯆꯥꯛ ꯊꯣꯡꯕꯁꯤꯡꯗꯣ ꯍꯧꯒꯠꯂꯛꯄꯗꯣ ꯑꯃꯨꯛ ꯎꯔꯛꯂꯦ꯫ ꯆꯤꯡꯂꯥꯏꯗꯣ ꯋꯥꯒ ꯑꯃꯠꯇ ꯉꯥꯡꯗꯦ꯫ ꯐꯨꯔꯤꯠꯈꯥꯎꯗ ꯁꯦꯜ ꯌꯥꯎꯔꯤꯕꯗꯣ ꯖꯣꯞ ꯈꯔ ꯂꯧꯊꯣꯛꯂꯒ ꯈ꯭ꯋꯥꯏ ꯑꯍꯜ ꯑꯣꯏꯔꯤꯕꯗꯨꯗ ꯄꯤꯗꯨꯅ ꯍꯥꯏꯔꯛꯏ, "ꯑꯣꯖꯥ, ꯁꯦ, ꯁꯤ ꯄꯥꯏꯕꯤꯈ꯭ꯔꯣ꯫ ꯍꯦꯜꯂꯝꯂꯗꯧꯗꯅꯤ꯫ ꯑꯩ ꯊꯤꯅꯤꯡ ꯂꯥꯛꯅꯤꯡꯗ꯭ꯔꯦ꯫ ꯑꯗꯨ ꯑꯗꯨꯝ ꯄꯨꯕꯤꯈ꯭ꯔꯣ꯫" "ꯍꯣꯏ, ꯍꯣꯏ, ꯑꯣꯖꯥ, ꯀꯩꯁꯨ ꯀꯥꯏꯗꯦ꯫" ꯃꯔꯤꯗꯨꯁꯨ ꯋꯥ ꯂꯥꯡꯒ ꯑꯃꯠꯇ ꯃꯈꯥ ꯇꯥꯔꯝꯗꯅ ꯑꯗꯨꯝ ꯊꯣꯛꯂꯛꯂꯦ꯫ ꯂꯝꯕꯤꯗ ꯑꯍꯜꯗꯨꯅ ꯍꯥꯏꯔꯛꯏ, "ꯏꯁ, ꯁꯦꯜꯅ ꯏꯃꯨꯡ ꯁꯦꯝꯕ ꯌꯥꯕ ꯅꯠꯇꯦꯀꯣ꯫ ꯋꯥꯠꯇꯅꯕꯗꯨꯗꯪ ꯊꯝꯈ꯭ꯔꯒ ꯏꯪꯅ ꯂꯩꯕꯅ ꯐꯩꯀꯣ꯫ ꯅꯨꯄꯤꯒꯁꯤ ꯑꯃꯈꯛ ꯂꯩꯍꯜꯂꯒ ꯏꯆꯥꯁꯤꯡꯒ ꯍꯔꯥꯎ ꯍꯔꯥꯎ ꯂꯩꯃꯤꯟꯅꯕꯗꯨꯅ ꯌꯥꯝ ꯊꯤꯅ ꯐꯩꯀꯣ꯫ ꯏꯁ, ꯃꯑꯣꯡ ꯑꯃꯅꯤꯍꯦ꯫ ꯑꯍꯜ ꯑꯣꯏꯔꯛꯂꯕ ꯐꯥꯎꯕ ꯂꯦꯝꯖꯐꯝ ꯂꯩꯇꯦꯀꯣ꯫" ꯃꯤꯑꯣꯏ ꯃꯔꯤꯗꯨ ꯑꯗꯨꯒꯤ ꯃꯔꯝꯗ ꯋꯥꯔꯤ ꯁꯥꯟꯅ ꯁꯥꯟꯅꯗꯨꯅ ꯑꯗꯨꯝ ꯆꯠꯅꯈ꯭ꯔꯦ꯫ ꯃꯪꯒꯤꯗꯨ ꯆꯤꯡꯂꯥꯏꯍꯣꯏꯗꯒꯤꯗꯤ ꯏꯀꯥꯏꯕꯣꯏ ꯀꯔꯤꯕꯣꯏ ꯊꯣꯛꯂꯛꯂꯦ꯫ ꯑꯗꯨꯕꯨ ꯃꯍꯥꯛ ꯃꯌꯨꯝꯗꯗꯤ ꯍꯟꯖꯟꯗꯕꯤꯗ ꯂꯝꯕꯤ ꯂꯝꯍꯥꯡ ꯑꯣꯏꯕ ꯃꯐꯝ ꯑꯃꯗ ꯂꯥꯛꯂꯒ ꯇꯨꯃꯤꯟꯅ ꯃꯊꯟꯇ ꯒꯥꯔꯤ ꯃꯅꯨꯡꯗꯨꯗ ꯐꯝꯂꯛꯏ꯫ ꯉꯁꯥꯏ ꯌꯥꯏꯃꯔꯟꯅ ꯃꯊꯕꯥꯛꯇ ꯀꯥꯎꯈꯤꯕꯗꯨ ꯑꯗꯨꯝ ꯍꯟꯖꯤꯟ ꯍꯟꯖꯤꯟ ꯅꯤꯡꯁꯤꯡꯗꯨꯅ ꯂꯩ꯫ ꯑꯗꯨ ꯈꯛꯇ ꯅꯠꯇꯅ ꯂꯩꯁꯅꯥꯅ ꯉꯥꯡꯂꯛꯈꯤꯕ ꯃꯌꯥꯝꯗꯨꯁꯨ ꯑꯗꯨꯝ ꯅꯤꯡꯁꯤꯡꯗꯨꯅ ꯂꯩ꯫ ꯆꯍꯤꯁꯨ ꯑꯉꯥꯡ ꯅꯠꯇꯕꯅꯤꯅ ꯑꯣꯟꯊꯣꯛꯅ ꯂꯥꯛꯆꯅ ꯃꯤꯌꯥꯝ ꯃꯃꯥꯡꯗ ꯇꯧꯈꯤꯕ ꯉꯥꯡꯈꯤꯕꯗꯣ ꯃꯥꯒꯤ ꯊꯃꯣꯏꯗꯒꯤ ꯅꯥꯟꯊꯣꯛꯈ꯭ꯔꯣ ꯍꯥꯏꯕ ꯁꯨꯛꯌꯥ ꯌꯥꯁꯤꯜꯂꯛꯇ꯭ꯔꯦ꯫ ꯌꯥꯏꯃꯔꯟ ꯍꯥꯏꯔꯤꯕ ꯃꯤꯁꯛ ꯑꯁꯤ ꯃꯤꯌꯥꯝ ꯃꯃꯥꯡꯗ ꯏꯀꯥꯏ ꯐꯨꯔꯨꯞ ꯑꯃꯨꯛꯇꯪ ꯑꯣꯏꯔꯕꯁꯨ ꯈꯨꯝꯍꯟꯒꯦ ꯍꯥꯏꯕꯁꯤ ꯃꯥꯒꯤ ꯑꯅꯤꯡꯕ ꯑꯣꯏꯔꯛꯂꯦ꯫ ꯃꯥꯒꯤ ꯑꯦꯝꯁꯤ ꯍꯧꯖꯤꯛ ꯃꯥꯡꯃꯤꯟꯅꯔꯁꯨ ꯌꯥꯕꯒꯤ ꯃꯑꯣꯡꯗꯅꯤ꯫ ꯌꯥꯏꯃꯔꯟ ꯃꯥꯡꯍꯟꯕꯗ ꯃꯍꯥꯛ ꯃꯥꯡꯒꯅꯤ ꯍꯥꯏꯔꯁꯨ ꯃꯍꯥꯛ ꯃꯥꯡꯂꯒꯦ ꯍꯥꯏꯅ ꯈꯟꯈ꯭ꯔꯦ꯫ ꯃꯃꯤꯠ ꯑꯇꯥꯡꯕꯗꯨꯗꯤ ꯈꯨꯝꯖꯤꯜꯂꯤꯕꯅꯤꯅ ꯈꯪꯗꯦ꯫ ꯇꯥꯡꯗꯕ ꯑꯃꯈꯛꯇꯨꯗ ꯃꯄꯤꯒꯗꯣ ꯑꯣꯔꯣ ꯑꯣꯔꯣ ꯍꯦꯛ ꯁꯤꯟꯊꯕ ꯃꯈꯩ ꯇꯥꯔꯛꯂꯦ꯫ ꯅꯥꯀꯟ ꯑꯃꯔꯣꯝꯗꯅ ꯂꯩꯁꯅꯥꯍꯣꯏ, ꯌꯥꯏꯃꯔꯟꯍꯣꯏꯁꯨ ꯌꯨꯝ ꯌꯧꯅꯔꯛꯂꯦ꯫ ꯋꯥ ꯂꯥꯡ ꯑꯃꯇ ꯉꯥꯡꯅꯗꯦ꯫ ꯂꯩꯁꯅꯥꯁꯨ ꯃꯥꯒꯤ ꯀꯥꯗ ꯆꯪꯈꯤꯕꯗꯒꯤ ꯑꯗꯨꯝ ꯊꯣꯛꯂꯛꯇ꯭ꯔꯦ꯫ ꯃꯃꯥꯍꯣꯏꯁꯨ ꯀꯧꯊꯣꯛꯄ ꯍꯪꯒꯣꯏꯔꯦ꯫ ꯂꯩꯁꯅꯥꯗꯣ ꯀꯥ ꯃꯅꯨꯡꯗꯨꯗ ꯁꯨꯝ ꯃꯊꯟꯇ ꯍꯟꯖꯤꯟ ꯍꯟꯖꯤꯟ ꯈꯜꯂꯨꯔꯒ ꯏꯀꯥꯏꯕꯅ ꯑꯁꯨꯝ ꯑꯁꯨꯝ ꯍꯦꯟꯖꯤꯜꯂꯛꯇꯨꯅ ꯀꯞꯊꯣꯔꯛꯂꯦ꯫ ꯀꯅꯥꯅꯁꯨ ꯏꯀꯥꯏꯔꯣꯏ꯫ ꯃꯤꯌꯥꯝꯗꯨꯒꯤ ꯃꯃꯥꯡꯗ ꯇꯧꯈ꯭ꯔꯤꯕ ꯊꯧꯗꯣꯛꯁꯤꯡꯗꯣ ꯐꯥꯒꯤ ꯅꯠꯇꯦ꯫ ꯌꯥꯏꯃꯔꯟꯒꯤ ꯃꯔꯝꯗ ꯉꯥꯡꯂꯛꯈꯤꯕ ꯃꯌꯥꯝ, ꯃꯥꯅ ꯆꯣꯡꯊꯣꯛꯇꯨꯅ ꯈꯨꯝꯈꯤꯕ ꯋꯥꯍꯩꯁꯤꯡ, ꯃꯥꯒꯤꯁꯨ ꯌꯥꯎꯅ ꯏꯖꯠ ꯄꯨꯝꯕ ꯃꯥꯡꯂꯦ ꯈꯟꯖꯔꯨꯕꯗ ꯂꯩꯁꯅꯥꯒꯤ ꯊꯃꯣꯏꯗꯣ ꯐꯥꯖꯤꯟꯕ ꯉꯝꯗ꯭ꯔꯦ꯫ ꯃꯍꯥꯛ ꯀꯞꯄ ꯊꯤꯡꯕ ꯁꯨꯡꯉꯝ ꯉꯝꯗ꯭ꯔꯦ꯫ ꯍꯦꯟꯅ ꯍꯦꯟꯅ ꯃꯈꯣꯜ ꯊꯣꯛꯂꯛꯂꯦ꯫ ꯇꯨꯃꯤꯟꯅ ꯀꯞꯂꯝꯕꯗꯣ ꯏꯀꯥꯏ ꯅꯨꯡꯁꯤ ꯌꯥꯅꯕꯅ ꯁꯨꯝ ꯍꯦꯟꯖꯜꯂꯛꯄꯅ ꯊꯤꯡꯕ ꯉꯝꯂꯛꯇꯕꯅꯤ꯫ ꯃꯤ ꯑꯇꯩꯅ ꯂꯥꯞꯅ ꯂꯩꯅꯈꯤꯕꯒꯤ ꯇꯥꯗ꯭ꯔꯕꯁꯨ, ꯀꯥ ꯊꯪꯅꯅ ꯂꯩꯔꯤꯕ, ꯊꯣꯡꯁꯨ ꯀꯥꯔꯞ ꯇꯧꯅ ꯐꯥꯎꯅꯐꯝ ꯑꯗꯨꯗ ꯍꯥꯡꯂꯒ ꯂꯩꯔꯤꯕ ꯌꯥꯏꯃꯔꯟꯅꯗꯤ ꯂꯣꯏꯅ ꯇꯥꯔꯦ꯫ ꯃꯥꯁꯨ ꯐꯝꯂꯒ ꯂꯩꯁꯅꯥꯒꯤꯗꯃꯛ ꯈꯜꯂꯝꯕꯅꯤ꯫ ꯃꯍꯥꯛ ꯃꯁꯥꯒꯤꯗꯤ ꯊꯣꯏꯅ ꯈꯟꯖꯤꯟꯗꯦ, ꯃꯋꯥꯁꯨ ꯂꯧꯗꯦ꯫ ꯑꯗꯨꯕꯨ ꯅꯨꯄꯤ ꯃꯆꯥ ꯑꯁꯤꯒꯤ ꯑꯣꯏꯅꯗꯤ ꯌꯥꯝ ꯏꯀꯥꯏꯅꯤꯡꯉꯥꯏ ꯑꯣꯏꯕ, ꯌꯥꯝ ꯑꯆꯧꯕ ꯊꯧꯗꯣꯛ ꯑꯃꯅꯤ ꯍꯥꯏꯕꯁꯤ ꯌꯥꯏꯃꯔꯟ ꯃꯁꯥꯅ ꯑꯟꯗꯔꯁ꯭ꯇꯦꯟ ꯇꯧꯔꯤꯕꯅꯤ꯫ ꯂꯩꯁꯅꯥꯒꯤ ꯀꯞꯄꯒꯤ ꯈꯣꯟꯖꯦꯜꯗꯣ ꯑꯁꯨꯝ ꯍꯦꯟꯖꯜꯂꯛꯄꯗꯨꯗꯗꯤ ꯃꯍꯥꯛ ꯂꯩꯕ ꯌꯥꯔꯛꯇ꯭ꯔꯦ꯫ ꯐꯨꯛ ꯍꯧꯒꯠꯂꯛꯇꯨꯅ ꯐꯥꯎꯅꯐꯝꯒꯤ ꯊꯣꯡꯗꯣ ꯍꯥꯡꯂꯒ ꯃꯍꯥꯛ ꯂꯩꯁꯅꯥꯒꯤ ꯃꯅꯥꯛꯇ ꯆꯪꯂꯛꯂꯤ꯫ ꯂꯩꯁꯅꯥꯗꯣ ꯃꯐꯤ ꯃꯔꯣꯜꯒ ꯑꯃꯠꯇ ꯍꯣꯡꯗꯣꯛꯂꯝꯗ꯭ꯔꯤ꯫ ꯐꯃꯨꯡꯗꯨꯗ ꯇꯥꯁꯤꯟꯗꯨꯅ ꯀꯞꯂꯒ ꯂꯩꯔꯝꯕꯅꯤ꯫ ꯃꯗꯨ ꯎꯕꯗ ꯀꯔꯤꯅꯣ, ꯀꯔꯝꯅꯣ ꯈꯪꯍꯧꯗꯕ ꯆꯩꯅꯥ ꯑꯃꯅ ꯌꯥꯏꯃꯔꯦꯟꯒꯤ ꯊꯃꯣꯏꯗꯨ ꯊꯤꯟꯗꯠꯂꯛꯂꯤ꯫ ꯃꯍꯥꯛ ꯇꯞꯅ ꯇꯞꯅ ꯆꯪꯁꯤꯜꯂꯛꯂꯒ ꯂꯩꯁꯅꯥꯒꯤ ꯃꯅꯥꯛꯇꯨꯗ ꯐꯃꯥꯡꯗꯨꯗ ꯂꯦꯞꯂꯒ ꯍꯥꯏꯔꯛꯏ, "ꯀꯩꯗꯧꯔꯒꯦ ꯅꯪꯕꯣ?" ꯂꯩꯁꯅꯥ ꯈꯨꯝꯂꯛꯇꯦ, ꯑꯗꯨꯝ ꯀꯞꯂꯤ꯫ "ꯇꯥꯕ꯭ꯔꯣ?" ꯌꯥꯏꯃꯔꯦꯟ ꯑꯃꯨꯛꯀꯁꯨ ꯀꯧꯔꯛꯄꯅꯤ꯫ ꯂꯩꯁꯅꯥꯗꯣ ꯍꯦꯟꯅ ꯑꯗꯨꯝ ꯀꯞꯄ ꯍꯦꯟꯖꯜꯂꯛꯂꯤ꯫ ꯍꯟꯗꯛꯇꯤ ꯌꯥꯏꯃꯔꯦꯟꯅ ꯌꯥꯝ ꯅꯨꯡꯁꯤꯅ ꯀꯧꯔꯛꯏ, "ꯁꯅꯥ, ꯇꯥꯕ꯭ꯔꯥ?" ꯂꯩꯁꯅꯥ ꯍꯥꯏꯕ ꯃꯤꯡꯗꯣ ꯁꯝꯖꯤꯜꯂꯒ ꯌꯥꯏꯃꯔꯦꯟꯅ ꯁꯅꯥ ꯀꯧꯈꯤꯕꯅꯤ꯫ ꯌꯥꯏꯃꯔꯦꯟꯅ ꯃꯈꯥ ꯑꯃꯨꯛꯀ ꯏꯪꯅ ꯇꯥꯔꯛꯏ, "ꯃꯤꯑꯣꯏꯕ ꯄꯨꯝꯕ ꯃꯆꯤꯟ ꯄꯥꯟꯕꯅꯤꯅ ꯂꯩꯁꯨ ꯄꯥꯜꯂꯤ꯫ ꯂꯩ ꯄꯥꯜꯂꯕꯅꯤꯅ ꯉꯥꯡꯅꯤꯡꯕ, ꯈꯠꯅꯤꯡꯕ ꯂꯣꯏꯅ ꯈꯠꯂꯤ꯫ ꯑꯩꯅ ꯃꯪꯒꯤ ꯀꯥꯎꯕꯒꯤ ꯃꯔꯝꯗꯤ ꯃꯪꯒꯤꯅ ꯆꯥꯛꯀꯧꯕ ꯂꯥꯛꯄꯒꯤ ꯅꯠꯇꯦ꯫ ꯃꯥꯒꯤ ꯃꯃꯤꯠ ꯀꯥꯏꯈꯤꯕꯁꯤ ꯅꯪꯉꯣꯟꯗ ꯃꯥꯅ ꯃꯥꯒꯤ ꯃꯃꯤꯠꯇꯨꯅ ꯌꯥꯝ ꯃꯑꯣꯡ ꯇꯥꯗꯕ ꯃꯤꯠꯌꯦꯡ ꯑꯃ ꯌꯦꯡꯕ ꯎꯍꯧꯕ꯫ ꯃꯗꯨꯗꯒꯤ ꯑꯩꯅ ꯃꯃꯤꯠ ꯅꯥꯝꯃꯗꯣ ꯊꯨꯒꯥꯏꯈꯤꯕꯅꯤ꯫ ꯃꯗꯨꯒꯤ ꯃꯤꯠꯌꯦꯡꯗꯨꯃꯛ ꯃꯍꯥꯛꯅ ꯂꯦꯝꯍꯧꯔꯤꯕ ꯃꯃꯤꯠꯇꯨꯅ ꯑꯩꯒꯤ ꯃꯥꯡꯃꯛꯇꯗ ꯇꯧꯒꯦ ꯃꯇꯥꯒꯨꯝ ꯅꯪꯉꯣꯟꯗ ꯌꯦꯡꯂꯛꯄꯗꯒꯤ ꯃꯥꯒꯤ ꯃꯊꯕꯥꯛꯇ ꯑꯩꯅ ꯀꯥꯎꯈꯤꯕꯅꯤ꯫ ꯑꯣꯏꯅꯤꯡꯕ ꯃꯤ ꯑꯣꯏꯁꯅꯨ, ꯑꯣꯏꯅꯤꯡꯕ ꯃꯐꯝ ꯑꯣꯏꯁꯅꯨ, ꯑꯩꯒꯤ ꯅꯨꯄꯤꯗ ꯅꯨꯄꯥ ꯑꯃꯠꯇꯅ ꯑꯗꯨꯒꯨꯝꯕ ꯍꯪꯒꯣꯏꯕ ꯃꯤꯠꯌꯦꯡ ꯌꯦꯡꯕ ꯌꯥꯔꯣꯏ꯫ ꯃꯈꯨꯠ ꯃꯁꯥ ꯁꯥꯡꯕ ꯌꯥꯔꯣꯏ꯫ ꯃꯤꯑꯣꯏ ꯑꯗꯣ ꯃꯃꯤꯠ ꯇꯥꯡꯒꯅꯤ, ꯃꯈꯨꯠ ꯀꯦꯟꯒꯅꯤ꯫ ꯑꯗꯨꯒ ꯑꯃꯅ, ꯃꯈꯣꯏꯅ ꯑꯩꯒꯤ ꯃꯔꯝꯗ ꯉꯥꯡꯂꯤꯕ ꯃꯌꯥꯝꯗꯣ ꯆꯨꯝꯒꯦꯔꯥ ꯂꯥꯟꯒꯦꯔꯥ ꯃꯊꯧ ꯇꯥꯗꯦ꯫ ꯃꯤ ꯑꯃ ꯑꯣꯏꯅ ꯍꯤꯡꯂꯕꯗꯤ ꯃꯤ ꯑꯗꯨꯕꯨ ꯌꯥꯅꯤꯡꯗꯕ ꯃꯤꯅ ꯃꯤ ꯑꯗꯨꯒꯤ ꯐꯠꯇꯕ ꯉꯥꯛꯇ ꯉꯥꯡꯒꯅꯤ, ꯑꯗꯨꯒ ꯌꯥꯅꯤꯡꯕ ꯃꯤꯅ ꯑꯐꯕ ꯉꯥꯛꯇ ꯉꯥꯡꯒꯅꯤ꯫ ꯃꯁꯦ ꯇꯥꯏꯕꯪꯒꯤ ꯆꯠꯅꯕꯤꯅꯤ꯫" ꯂꯩꯁꯅꯥꯗꯨ ꯈꯤꯇꯪꯗꯤ ꯀꯞꯄ ꯇꯣꯛꯈ꯭ꯔꯦ, ꯑꯗꯨꯃꯛꯄꯨ ꯃꯃꯥꯏꯗꯤ ꯍꯥꯏꯒꯠꯂꯛꯇ꯭ꯔꯤ꯫ ꯌꯥꯏꯃꯔꯦꯟꯅ ꯃꯈꯥ ꯑꯃꯨꯛꯀ ꯇꯥꯔꯤ, "ꯑꯇꯩꯗꯤ ꯈꯪꯗꯦ, ꯍꯥꯏꯕ ꯉꯝꯗꯦ꯫ ꯑꯗꯨꯕꯨ ꯈꯠꯅꯕ ꯆꯩꯅꯕ, ꯌꯥꯅꯕ ꯌꯥꯅꯗꯕ, ꯑꯄꯥꯝꯕ ꯄꯥꯝꯗꯕ ꯃꯌꯥꯝꯁꯦ ꯂꯣꯏꯅ ꯇꯣꯛꯈ꯭ꯔꯒ, ꯑꯩꯒꯤ ꯅꯨꯄꯤ ꯑꯃ ꯑꯣꯏꯕꯒꯤ ꯅꯪꯒꯤ ꯐꯪꯐꯝ ꯊꯣꯛꯄ ꯏꯖꯠꯇꯨꯗꯤ ꯅꯪ ꯂꯣꯏꯅ ꯐꯪꯒꯅꯤ꯫ ꯃꯤ ꯑꯃꯠꯇꯅ ꯅꯪꯒꯤ ꯅꯊꯛꯇ ꯋꯥ ꯉꯥꯡꯕ ꯌꯥꯔꯣꯏ꯫ ꯁꯤꯃꯗꯤ ꯑꯩ ꯅꯪꯉꯣꯟꯗ ꯋꯥꯁꯛꯇꯨꯅ ꯍꯥꯏꯔꯤ꯫ ꯑꯩ ꯈꯛꯇꯅ ꯑꯩꯒꯤ ꯑꯄꯥꯝ ꯄꯥꯝꯗ ꯅꯪꯉꯣꯟꯗ ꯐꯣꯡꯗꯣꯛꯀꯅꯤ꯫ ꯑꯩ ꯅꯠꯇꯕ ꯃꯤ ꯑꯃꯠꯇꯅꯗꯤ ꯅꯪꯉꯣꯟꯗ ꯑꯄꯥꯝ ꯄꯥꯝꯗꯁꯨ ꯍꯥꯏꯕ ꯌꯥꯔꯣꯏ꯫ ꯑꯗꯨꯒ ꯋꯥ ꯃꯆꯦꯠ ꯑꯃꯠꯇꯁꯨ ꯉꯥꯡꯕ ꯌꯥꯔꯣꯏ꯫ ꯀꯞꯄꯅꯨ ꯌꯥꯔꯦ꯫ ꯑꯔꯦꯝꯕꯗ ꯅꯀꯣꯛ ꯆꯤꯛꯅꯕꯅꯤ꯫ ꯅꯪꯅ ꯀꯞꯄꯒ ꯃꯤꯅ ꯋꯥꯗꯧ ꯅꯠꯇꯦ, ꯅꯪꯅ ꯋꯥꯖꯗꯧꯅꯤ꯫" ꯋꯥꯁꯤꯡꯗꯣ ꯍꯥꯏꯔꯝꯂꯒ ꯌꯥꯏꯃꯔꯦꯟꯅ ꯆꯠꯈꯤꯕꯒꯤ ꯃꯈꯣꯜꯗꯣ ꯂꯩꯁꯅꯥꯅ ꯇꯥꯔꯦ꯫ ꯀꯔꯣꯝꯗ ꯆꯠꯈꯤꯕꯅꯣ ꯍꯥꯏꯕꯗꯤ ꯌꯦꯡꯗꯕꯅꯤꯅ ꯈꯪꯗꯦ, ꯑꯗꯨꯕꯨ ꯃꯥꯒꯤ ꯐꯃꯥꯡꯗꯒꯤꯗꯤ ꯆꯠꯈ꯭ꯔꯦ꯫ ꯋꯥꯍꯩꯁꯤꯡꯗꯨꯅ ꯊꯧꯅꯥ ꯈꯔꯗꯤ ꯐꯪꯂꯗꯨꯅ ꯂꯩꯁꯅꯥꯗꯨ ꯇꯞꯅ ꯃꯃꯥꯏꯗꯨ ꯅꯣꯟꯈꯠꯂꯛꯂꯦ, ꯑꯗꯨꯒ ꯐꯃꯨꯡꯗꯒꯤ ꯀꯨꯝꯊꯔꯛꯂꯦ꯫ ꯍꯧꯒꯠꯂꯛꯇꯨꯅ ꯃꯤꯡꯁꯦꯜ ꯃꯃꯥꯡꯗ ꯐꯝꯗꯨꯅ ꯃꯊꯟꯇ ꯃꯤꯡꯁꯦꯜꯗꯨꯗ ꯌꯦꯡꯖꯔꯛꯏ꯫ ꯀꯞꯄꯨꯕꯒꯤ ꯃꯃꯥꯏ ꯃꯃꯤꯠꯀꯗꯣ ꯉꯁꯥꯏ ꯀꯦꯈꯤꯕꯒꯤ ꯆꯥꯏꯊꯣꯛꯂꯝꯃꯤ꯫ ꯂꯣꯏꯅ ꯅꯤꯡꯊꯤꯅ ꯃꯦꯀꯞ ꯔꯤꯃꯨꯚꯔꯅ ꯇꯩꯊꯣꯛꯂꯕ ꯃꯇꯨꯡ ꯐꯤꯗꯣ ꯂꯧꯊꯣꯛꯂꯒ ꯊꯨꯞꯆꯤꯜꯂꯛꯏ꯫ ꯅꯤꯡꯊꯤꯅ ꯊꯅꯝꯂꯒ ꯕ꯭ꯂꯥꯎꯁꯇꯨꯒ ꯐꯅꯦꯛꯇꯨꯒꯗꯪ ꯁꯦꯠꯂꯒ ꯃꯍꯥꯛꯅ ꯉꯁꯥꯏ ꯕꯦꯜꯀꯣꯅꯤꯒꯤ ꯀꯥꯆꯤꯟꯗ ꯅꯨꯡꯁꯥꯗ ꯐꯧꯔꯝꯕ ꯃꯥꯒꯤ ꯐꯅꯦꯛꯇꯣ ꯂꯧꯁꯤꯟꯒꯦ ꯍꯥꯏꯗꯨꯅ ꯊꯣꯛꯂꯛꯄꯅꯤ꯫ ꯇꯔꯪ ꯑꯃꯗ ꯆꯨꯝꯗ꯭ꯔꯤꯡ ꯑꯗꯨꯝ ꯆꯠꯂꯒ ꯐꯅꯦꯛ ꯐꯤꯔꯣꯜꯗꯣ ꯂꯧꯁꯤꯜꯂꯨꯔꯒ ꯇꯨꯡ ꯑꯣꯟꯊꯣꯔꯛꯄꯗ ꯌꯥꯏꯃꯔꯦꯟꯗꯣ ꯕꯦꯜꯀꯣꯅꯤꯗꯨꯒꯤ ꯑꯁꯣꯝ ꯅꯥꯀꯟꯗꯨꯗ ꯐꯝꯗꯨꯅ ꯂꯩꯔꯝꯕꯗꯨꯗ ꯑꯃꯨꯛ ꯊꯦꯡꯅꯔꯦ꯫ ꯂꯩꯁꯅꯥꯗꯣ ꯄꯥꯈꯠꯄꯣꯏ ꯈꯪꯕꯣꯏ ꯈꯪꯂꯥꯎ ꯂꯥꯎꯔꯛꯏ꯫ "ꯑꯁ, ꯀꯩꯅꯣ?" ꯌꯥꯏꯃꯔꯦꯟꯁꯨ ꯇꯧꯔꯛꯂꯤꯕ ꯃꯇꯧꯗꯨꯗ ꯏꯊꯛꯁꯨ ꯊꯛꯀꯠꯈ꯭ꯔꯦ, ꯑꯗꯨꯒ ꯅꯣꯛꯁꯨ ꯅꯣꯛꯅꯤꯡꯂꯤ꯫ ꯅꯣꯛꯅꯤꯡꯕꯗꯨꯗꯤ ꯃꯍꯥꯛ ꯇꯤꯈꯠꯇꯅ ꯐꯥꯖꯤꯜꯂꯛꯏ꯫ ꯑꯗꯨꯕꯨ ꯅꯣꯛꯅꯤꯡꯕ ꯐꯥꯖꯤꯟꯕꯒꯤ ꯁꯛꯇꯨꯗꯤ ꯃꯥꯏꯗꯨꯗ ꯑꯗꯨꯝ ꯇꯥꯔꯕꯅꯤꯅ ꯂꯩꯁꯅꯥꯁꯨ ꯈꯪꯂꯗꯨꯅ ꯐꯅꯦꯛꯇꯣ ꯂꯦꯡꯖꯨꯝꯗ ꯁꯠ ꯌꯥꯟꯁꯤꯟꯈ꯭ꯔꯒ ꯍꯥꯏꯔꯛꯏ, "ꯀꯩꯗꯧꯕꯒꯤꯅꯣ ꯅꯪꯅ ꯁꯤꯗ ꯂꯨꯝꯂꯒ ꯂꯩꯔꯝꯃꯤꯗꯤ?" ꯋꯥꯍꯩꯗꯨ ꯍꯦꯛ ꯇꯥꯕꯒ ꯌꯥꯏꯃꯔꯦꯟꯗꯣ ꯈꯣꯏꯗꯧ ꯑꯣꯏꯅ ꯁꯥꯎꯒꯠꯈ꯭ꯔꯦ꯫ ꯆꯩꯔꯛꯏ, "ꯍꯥꯏ, ꯀꯔꯤ ꯋꯥꯉꯥꯡ ꯁꯉꯥꯡꯅꯣ? ꯀꯩꯅꯣ ꯂꯨꯝꯕ ꯍꯥꯏꯗꯤ? ꯁꯤ ꯑꯩꯒꯤ ꯕꯦꯜꯀꯣꯅꯤꯅꯤ꯫ ꯑꯩꯅ ꯑꯩꯒꯤ ꯕꯦꯜꯀꯣꯅꯤꯁꯤꯗ ꯐꯝꯕꯗ ꯅꯪꯅ ꯉꯥꯡꯂꯤ ꯋꯥꯉꯥꯡꯗꯨꯕꯨ ꯀꯩꯅꯣ?" "ꯑꯗꯨ ꯈꯣꯠꯇ ꯑꯍꯝ ꯑꯍꯥꯁꯨ ꯇꯧꯗꯦ꯫ ꯑꯗꯨꯃꯥꯏ ꯀꯅꯥ ꯐꯝꯅꯒꯦ?" "ꯅꯪ ꯑꯗꯨꯃꯥꯏ ꯊꯣꯛꯂꯛꯀꯅꯤꯅ ꯈꯪꯕ꯭ꯔꯣ? ꯅꯪ ꯑꯣꯏꯅ ꯅꯅꯝꯗꯣ ꯇꯠꯀꯅꯤꯀꯣ꯫ ꯂꯝꯕꯤꯁꯤꯗ ꯒꯥꯔꯤ ꯅꯨꯡꯂꯤ ꯃꯌꯥꯝ ꯑꯃ ꯆꯠꯂꯤ꯫ ꯑꯝꯇ ꯊꯨꯅ ꯌꯥꯝ ꯊꯨꯅ ꯆꯪꯈ꯭ꯔꯣ ꯆꯠꯂꯣ꯫ ꯆꯠꯂꯣ꯫ ꯁꯥꯖꯩ ꯑꯃ ꯄꯥꯏꯔꯒ ꯁꯦꯠ ꯁꯦꯠ ꯀꯟꯗꯅꯕ ꯅꯪ꯫ ꯑꯩꯅ ꯁꯨꯝ ꯌꯦꯡꯒꯦ ꯌꯥꯎꯅ ꯌꯦꯡꯕꯅꯤ, ꯇꯥꯒꯦ ꯌꯥꯎꯅ ꯇꯥꯕꯅꯤ꯫" ꯂꯩꯁꯅꯥꯗꯣ ꯃꯥꯅ ꯂꯥꯜꯂ ꯃꯥꯜꯂꯦ ꯈꯟꯗꯨꯅ ꯈꯨꯝꯂꯝꯗꯕꯤꯗ ꯁꯣꯛꯊꯣꯛꯂꯒ ꯀꯔꯤꯅꯣ ꯃꯨꯔꯨꯝ ꯃꯨꯔꯨꯝ ꯁꯣꯜꯂꯒ ꯆꯪꯈ꯭ꯔꯦ꯫ ꯌꯥꯏꯃꯔꯦꯟꯗꯣ ꯆꯩꯗ ꯌꯥꯗꯗꯨꯅ ꯆꯩꯈꯤꯕꯅꯤ꯫ ꯑꯗꯨꯕꯨ ꯃꯥꯒꯤ ꯊꯃꯣꯏꯗꯨꯗꯤ ꯂꯣꯡꯗꯥꯎ ꯇꯥꯎꯔꯒ ꯂꯩꯍꯧꯔꯦ꯫